ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯅꯣꯏꯅ ꯒꯦꯠ ꯃꯄꯥꯟꯗꯩꯗ ꯂꯩꯔꯦ, ꯑꯁꯤꯒꯤ ꯃꯅꯨꯡꯗ ꯆꯪꯉꯝꯃꯗꯤ ꯑꯇꯩꯁꯨ ꯎꯒꯗꯕ꯫ ꯕꯥ, ꯀꯌꯥꯝ ꯆꯥꯎꯔꯤ ꯌꯦꯡꯉꯨꯅꯦ ꯃꯥꯏꯔꯦꯟꯁꯦ꯫ ꯖꯤꯀꯥ, ꯈꯔꯤꯡ ꯈꯔꯤꯡ ꯍꯥꯎ꯫ ꯀꯥꯏ? ꯑꯣ, ꯊꯩꯕꯣꯡ ꯃꯔꯨ ꯊꯣꯛꯏ ꯌꯦꯡꯉꯨꯅꯦ꯫ ꯊꯩꯕꯣꯡ ꯃꯔꯨꯁꯨ꯫ কিমান? ꯍꯥ? 50꯫ ꯏꯃꯥ ꯏꯄꯦꯝꯃ, 50 ꯀꯥꯏ꯫ ꯑꯩꯗꯤ ꯏꯔꯣꯝꯕ ꯆꯥꯕ ꯄꯥꯝꯃꯤ꯫ ꯈꯨꯂꯥ ꯂꯨꯄꯥ 10ꯒꯤꯒꯨꯝꯕ ꯁꯨꯃꯥꯏꯅ ꯂꯩꯕꯗꯣ꯫ ꯁꯤꯁꯨ ꯊꯥꯡꯖꯤꯡ ꯂꯩꯔꯦ꯫ ꯑꯁꯦ, ꯁꯤ ꯀꯣꯂꯤ ꯍꯋꯥꯏ꯫ ꯁꯤꯁꯦ ꯀꯩꯅꯣ? ꯀꯣꯂꯤ ꯍꯋꯥꯏ ꯃꯔꯨ꯫ এইটো কি? ꯀꯦꯖꯤꯗ 200꯫ ꯑꯣ, ꯀꯦꯖꯤꯗ ꯀꯣꯂꯤ ꯍꯋꯥꯏꯗꯣ ꯁꯤꯁꯦ꯫ ꯃꯔꯨꯗꯣ꯫ ꯑꯩꯈꯣꯏ ꯈꯛꯇꯅꯤ, ꯁꯤꯂꯣꯡꯗꯒꯤꯅꯤ꯫ ꯁꯤꯂꯣꯡꯒꯤꯔꯣ? ꯑꯗꯨꯅꯅꯦ, ꯄꯣꯠꯁꯦ ꯃꯌꯥꯝ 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 ꯆꯠꯈ꯭ꯔꯦ꯫ ꯍꯧꯖꯤꯛꯇꯤ ꯀꯩꯊꯦꯜ ꯃꯅꯨꯡꯁꯨ ꯂꯩ, ꯎꯈꯥꯗ ꯄꯨꯖꯕ ꯁꯤ꯫ ꯑꯃ ꯁꯤꯒ ꯊꯩꯕꯣꯡ ꯃꯔꯨꯁꯤ, ꯁꯤ ꯂꯨꯄꯥ 30ꯗ ꯄꯨꯔꯣ ꯍꯥꯏ꯫ ꯅꯪ ꯀꯌꯥꯝ ꯂꯧꯔꯤꯕ? ꯍꯥꯟꯅ ꯂꯣꯏ ꯌꯦꯡꯁꯤꯅꯦꯕ꯫ ꯑꯗꯨꯗꯤ ꯃꯤꯇꯩ ꯉꯥꯡꯉꯗꯤ ꯃꯤꯇꯩꯗ ꯄꯤꯒꯗꯕꯅꯤ ꯁꯣꯝꯗ꯫ ꯑꯗꯨꯗꯤ ꯃꯣꯏ ꯁꯣꯔꯣꯛꯀꯤ ꯃꯅꯥꯛꯇꯒꯤ ꯂꯩꯕ ꯍꯧꯔꯦꯕ꯫ ꯑꯩꯅ ꯃꯅꯨꯡꯗ ꯌꯦꯡꯁꯤ, ꯑꯇꯩꯁꯨ ꯀꯔꯤ ꯀꯔꯤ ꯂꯩ ꯍꯥꯏꯕ꯫ ꯉꯥꯔꯤꯒ ꯂꯩꯔꯦ, ꯑꯗꯨ ꯁꯦꯛꯃꯥꯏ ꯉꯥꯔꯤ꯫ ꯁꯤꯂꯣꯡꯒꯤ ꯀꯣꯂꯤ ꯍꯋꯥꯏꯅꯦꯕ꯫ ꯀꯤꯂꯣꯗ 200ꯅꯤ, ꯁꯤꯗꯤ ꯇꯥꯕ ꯌꯥꯗꯦ꯫ ꯇꯥꯕ ꯇꯥꯗ꯭ꯔꯦ꯫ ꯃꯄꯨꯡ꯫ ꯀꯅꯥꯝ ꯌꯣꯟꯅꯗꯕ, ꯅꯣꯏꯅ ꯈꯟꯅꯤꯡꯕ ꯑꯐꯕ ꯈꯟꯕꯗꯤ ꯈꯜꯂꯣꯕꯀꯣ꯫ ꯑꯗꯨꯒ ꯇꯥꯕꯗꯤ ꯌꯥꯗ꯭ꯔꯦ꯫ ꯃꯃꯜꯗꯤ ꯑꯗꯨꯝ 200 ꯄꯤ ꯇꯥꯕ꯫ ꯀꯣꯟꯅ ꯂꯦꯝꯍꯧꯕꯗꯣ ꯑꯩꯈꯣꯏꯅ ꯆꯥꯍꯧꯒꯦꯕ꯫ ꯁꯤ 30ꯗ ꯂꯧꯕꯤꯔꯣ꯫ 30ꯗ ꯂꯧꯕꯤꯔꯣ꯫ ꯈꯥꯃꯦꯟꯁꯤꯁꯨ ꯌꯨꯝꯒꯤ ꯃꯥꯜꯂꯦ, ꯕꯖꯥꯔꯒꯤ꯫ ꯌꯥꯔꯣꯏ, ꯃꯥꯗꯨꯗ꯫ ꯑꯗꯣ ꯁꯤꯒꯅ ꯆꯥꯎꯔꯤ ꯐꯖꯩ, ꯀꯌꯥꯝꯅꯣ ꯄꯤꯔꯤꯗꯣ ꯍꯪꯅꯔꯗꯤ ꯐꯩꯅ꯫ ꯁꯤꯗ ꯊꯥꯡꯖꯤꯡ ꯀꯌꯥ ꯄꯤꯒꯦ? 50ꯒꯤ ꯑꯍꯨꯝ꯫ 50ꯒꯤ ꯑꯍꯨꯝ꯫ 50ꯒꯤ ꯑꯍꯨꯝ꯫ ꯁꯤꯅ ꯑꯋꯥ ꯐꯗꯤꯒꯣꯝꯅꯤꯅꯦ꯫ ꯁꯤꯅ ꯐꯖꯩꯅꯦ꯫ ꯑꯋꯥ ꯐꯗꯤꯒꯣꯝ ꯐꯖꯔꯦ꯫ ꯃꯅꯝꯁꯨ ꯅꯨꯡꯁꯤ꯫ ꯑꯅꯤꯅꯤꯅꯦ꯫ ꯑꯁꯤ ꯀꯌꯥꯅꯣ, ꯏꯆꯦ? ꯑꯁ, ꯁꯨꯛ ꯌꯥꯝ ꯇꯥꯡꯕ꯭ꯔꯅꯦ? ꯃꯥꯒꯤ ꯑꯋꯥ ꯐꯗꯤꯒꯣꯝ ꯂꯨꯄꯥ 30꯫ ꯁꯤꯁꯦ ꯄꯨꯈ꯭ꯔꯁꯤꯔ? 30ꯗ꯫ ꯃꯄꯥꯟꯗꯨꯅ ꯁꯨꯒꯥꯏꯔꯒꯅꯦ, ꯊꯥꯎ ꯉꯧꯕꯗ ꯍꯥꯞꯄꯗꯅꯦ꯫ ꯍꯥꯞꯆꯤꯜꯂꯣ꯫ ꯀꯔꯤ ꯀꯔꯤ ꯂꯧꯗꯣꯏꯅꯣ? ꯀꯣꯂꯤ ꯍꯋꯥꯏ ꯂꯧꯒꯦ ꯍꯥꯏꯔꯣ? ꯑꯩ ꯂꯧꯅꯤꯡꯗꯦꯀꯣ꯫ ꯉꯥꯔꯤꯗꯤ 130ꯗ ꯌꯣꯜꯂꯦ꯫ ꯅꯣꯏ ꯑꯥꯗ ꯀꯌꯥꯗ ꯂꯧꯒꯦ? ꯒꯨꯋꯥꯍꯥꯇꯤꯗꯗꯤ 150 ꯌꯣꯟꯕꯅꯦ꯫ ꯌꯦꯡꯉꯤꯕ ꯀꯔꯤ? ꯍꯔꯤꯕꯣꯞ꯫ ꯑꯁꯤꯅ ꯀꯔꯤ? ꯆꯥꯛꯍꯧꯁꯦ ꯃꯅꯝ ꯅꯨꯡꯁꯤꯕ ꯅꯠꯇꯦꯗ꯫ ꯃꯅꯝ ꯅꯨꯡꯁꯤꯗꯕꯅꯤꯅ꯫ ꯀꯌꯥꯝꯅꯣ ꯄꯤꯁꯦ? ꯃꯁꯦ ꯃꯣꯠꯂꯦ ꯃꯆꯨꯁꯦ, ꯍꯥꯏꯗꯤ ꯆꯥꯛꯍꯧ, ꯆꯥꯛꯍꯧ꯫ ꯃꯅꯝ ꯅꯨꯡꯁꯤꯅꯦ꯫ ꯑꯗꯨ ꯑꯃꯣꯠꯄ ꯃꯥꯜꯂꯤ, ꯉꯧꯗꯦ ꯃꯥꯁꯦ꯫ ꯉꯧꯔꯣꯛ ꯉꯧꯗꯦ ꯆꯦꯡꯁꯦ꯫ ꯑꯃꯨꯕꯤꯁꯨ ꯃꯥꯟꯗꯦ, ꯑꯉꯥꯡꯕꯤꯁꯨ ꯃꯥꯟꯗꯦ ꯃꯆꯨꯁꯦ꯫ ꯅꯠꯇꯦ꯫ ꯍꯥꯡꯗꯣꯛꯅ ꯌꯦꯡꯒꯦ꯫ ꯌꯥꯝ, ꯍꯥ? ꯑꯁꯤꯕꯨ ꯐꯒꯗ꯭ꯔꯥ ꯃꯆꯨꯁꯦ? ꯑꯩꯅ ꯎꯕꯗꯤ ꯑꯃꯨꯕ ꯎꯔꯦ, ꯑꯉꯧꯕ ꯎꯔꯦ꯫ ꯁꯤ ꯃꯅꯝ ꯅꯨꯡꯁꯤ꯫ ꯁꯤ ꯃꯅꯝ ꯅꯨꯡꯁꯤꯅꯦ꯫ ꯆꯥꯛꯍꯧ꯫ 150 ꯍꯥꯏ꯫ ꯍꯔꯤꯕꯣꯞꯇꯣ ꯐꯖꯗꯦꯍꯦ꯫ ꯍꯥꯏꯕ꯭ꯔꯤꯠ ꯃꯁꯛ ꯐꯖꯗꯦ꯫ ꯑꯁꯤ, ꯁꯤꯁꯦ, ꯁꯤ ꯂꯧ꯫ ꯁꯤ ꯇꯥꯍꯜꯂꯨꯕ, ꯆꯥꯛꯍꯧ ꯆꯦꯡꯁꯦ ꯑꯩ ꯄꯥꯝꯃꯦ, ꯄꯨꯅꯤꯡꯉꯦ꯫ 130꯫ ꯑꯁꯤ ꯀꯤꯂꯣꯔꯥ ꯀꯌꯥꯅꯣ? ꯀꯤꯂꯣ ꯑꯃ 130 ꯃꯅꯝ ꯁꯤꯁꯦ꯫ ꯃꯥꯏꯁꯦ ꯁꯤꯡꯖꯨ ꯃꯆꯜꯁꯨ ꯌꯣꯜꯂꯤꯅꯦ꯫ ꯑꯣ꯫ ꯑꯁꯤꯁꯨ ꯑꯩꯈꯣꯏꯒꯤꯅꯤ꯫ ꯑꯁꯤ ꯇꯣꯉꯥꯟꯅ ꯑꯗꯨꯝ ꯂꯧꯔꯣ꯫ 150, 30꯫ ꯃꯥ, ꯑꯁꯤ ꯀꯔꯤꯒꯤ ꯁꯤꯡꯖꯨ ꯃꯆꯜꯅꯤꯅꯦ? ꯑꯩꯈꯣꯏ ꯑꯪꯀꯜ ꯌꯥꯝ ꯂꯧ, ꯃꯥ ꯆꯥꯗꯦꯕꯅꯤꯅ꯫ ꯑꯩꯈꯣꯏ ꯕꯥꯅꯤꯗꯅꯤ ꯆꯥꯗꯣꯏꯁꯦ, ꯑꯩꯈꯣꯏꯗ꯫ ꯑꯁꯤ ꯍꯋꯥꯏꯖꯥꯔꯅꯤꯅꯦ꯫ ꯑꯗꯨꯅ ꯍꯋꯥꯏꯖꯥꯔꯒꯤ ꯑꯆꯥꯔ꯫ ꯑꯆꯥꯔ꯫ ꯑꯣ, ꯃꯥꯅꯦ, ꯔꯦꯗꯤꯃꯦꯗ꯫ ꯑꯩꯈꯣꯏ ꯁꯨꯝ, ꯑꯁꯤꯅ ꯑꯩꯈꯣꯏ ꯁꯨꯝ ꯊꯣꯡꯅ ꯆꯥꯕꯤꯗꯣ꯫ ꯑꯀꯪꯕ꯫ ꯑꯀꯪꯕ꯫ ꯏꯁ꯫ ꯂꯨꯄꯥ 200, 100ꯒꯤꯁꯨ ꯂꯩ, ꯑꯗꯨꯁꯨ ꯂꯨꯄꯥ 100ꯒꯤ꯫ ꯗꯤꯃꯥꯄꯨꯔ ꯕꯟ ꯑꯣꯏꯔꯦ, ꯇ꯭ꯔꯦꯟ ꯆꯠꯄ ꯌꯥꯗ꯭ꯔꯦ꯫ ꯑꯗꯨꯗꯤ ꯌꯥꯝ ꯇꯥꯡꯗ꯭ꯔꯕꯅꯦ꯫ ꯑꯁꯤꯒꯤ ꯃꯆꯥꯗꯣ ꯑꯣꯏꯔꯗꯤ ꯑꯗꯨꯝ꯫ ꯏꯁ, ꯍꯣꯏ, ꯅꯠꯇꯦ꯫ ꯄꯣꯠꯁꯤꯡꯁꯦ ꯄꯥꯝꯗꯤ ꯄꯥꯝꯃꯦꯕꯨ꯫ ꯁꯤꯡꯖꯨꯒꯤ ꯃꯆꯜꯁꯦ ꯀꯌꯥꯝ ꯍꯥꯏꯕ? ꯁꯤꯡꯖꯨꯒꯤ ꯃꯆꯜꯁꯦ ꯀꯌꯥ ꯍꯥꯏꯕ? ꯂꯣꯞꯅ ꯁꯦ ꯁꯣꯏꯕꯁꯦ? 50꯫ ꯁꯤꯁꯦ? ꯔꯦꯗꯤꯃꯦꯗ ꯁꯤꯡꯖꯨ꯫ ꯑꯩꯈꯣꯏꯁꯨ ꯉꯥꯔꯤꯒ ꯁꯣꯏꯒ ꯍꯥꯞꯆꯤꯟ ꯌꯥꯔꯦ꯫ ꯑꯃ ꯑꯃꯨꯕꯗꯨꯅ ꯁꯥꯕ ꯍꯦꯟꯕꯅꯤ꯫ ꯑꯣ꯫ ꯑꯁꯤꯁꯨ ꯁꯦꯝ ꯃꯃꯜꯂꯣ? ꯑꯃꯠꯇꯔꯣ? 50ꯔꯣ ꯁꯤꯁꯨ? ꯅꯪ ꯆꯥꯅꯤꯡꯕ꯭ꯔꯣ ꯁꯤꯡꯖꯨ? ꯅꯈꯣꯏ ꯅꯪ ꯆꯥꯝꯃ ꯍꯥꯏꯗꯣ ꯀꯔꯝꯕꯅꯣ? ꯑꯣ, ꯔꯥꯏꯁ ꯀꯦꯛ꯫ ꯑꯣ, ꯑꯗꯨ ꯍꯋꯥꯏꯖꯥꯔ 100ꯗꯣ ꯌꯦꯡꯁꯤ꯫ ꯑꯗꯨꯗꯣ 100ꯅꯦ, ꯑꯗꯨ ꯌꯣꯜꯂꯦ꯫ ꯍꯋꯥꯏꯖꯥꯔꯁꯦ꯫ ꯑꯣ, ꯂꯧꯁꯦ꯫ ꯑꯗꯨꯛ ꯌꯥꯝ ꯆꯥꯎ, ꯀꯨꯏꯅ ꯅꯪ ꯀꯩꯗꯧꯔꯕꯣ? ꯆꯥꯛꯍꯥꯎ ꯆꯦꯡꯗꯨꯗꯤ ꯀꯗꯥꯏ ꯆꯠꯈ꯭ꯔꯦ? ꯑꯁꯣꯝꯗ, ꯑꯩꯒꯤ ꯁꯤꯗ, ꯑꯁꯣꯝꯗ ꯄꯨꯔꯛꯑꯣ ꯑꯗꯨꯗꯣ꯫ ꯄꯨꯗꯣꯏꯅꯤꯅ ꯃꯥ? ꯍꯩ, ꯑꯁꯤ ꯑꯩ ꯆꯥꯔꯦ꯫ ꯑꯥꯗ ꯀꯥꯏ ꯄꯨꯖꯥꯠꯅꯣ? ꯄꯩꯁꯥꯗꯤ ꯀꯃꯥꯏꯅ ꯇꯧꯅꯗꯣꯏꯒꯦ? ꯆꯦꯡꯗꯣ ꯑꯩꯈꯣꯏ ꯇꯧꯁꯦ, ꯑꯗꯨꯏꯗꯣ꯫ ꯆꯦꯡꯗꯣ ꯑꯩꯒꯤꯅꯤ꯫ ꯁꯣꯝꯗ ꯄꯨꯔꯛꯑꯣ꯫ ꯑꯗꯣ ꯁꯣꯝꯗ, ꯑꯁꯣꯝꯗ꯫ ꯑꯩ ꯆꯥꯛꯍꯥꯎ ꯆꯦꯡꯁꯦ ꯄꯥꯈꯠꯂꯦ꯫ ꯃꯤ ꯑꯃꯈꯛꯇꯪ ꯂꯩꯍꯧꯔꯦꯕ꯫ ꯑꯁꯤꯒꯤ ꯍꯥꯟꯅ ꯇꯧ꯫ ꯀꯔꯤ ꯀꯔꯤ ꯃꯁꯛ ꯈꯪꯗꯕ ꯃꯅꯥ ꯉꯥꯛꯇꯅꯤ ꯁꯤꯁꯦ꯫ ꯁꯤ ꯁꯧꯒ꯭ꯔꯤꯅꯦ꯫ ꯑꯣ, ꯁꯧꯒ꯭ꯔꯤ꯫ ꯑꯩꯈꯣꯏ ꯃꯩꯇꯩ ꯁꯧꯒ꯭ꯔꯤꯗꯨꯅꯦ꯫ ꯑꯣ, ꯈꯥꯕ꯭ꯔꯥ ꯑꯁꯤꯟꯕꯗꯨꯔꯥ? ꯑꯁꯤꯟꯕꯗꯨꯅꯦ꯫ ꯑꯈꯥꯕ, ꯑꯁꯤꯟꯕꯁꯨ ꯑꯉꯥꯡꯕꯗꯨ ꯅꯠꯇꯦ, ꯁꯤꯅ ꯃꯍꯥꯎ ꯑꯃ ꯑꯁꯪꯕꯗꯨꯅꯦ꯫ ꯈꯪꯉꯦ, ꯍꯩꯅꯥ ꯀꯧꯔꯤꯅ ꯑꯩꯈꯣꯏ, ꯃꯤꯅ ꯁꯧꯒ꯭ꯔꯤ ꯀꯧꯔꯤ ꯑꯃꯗꯣ, ꯍꯩꯅꯥ ꯀꯧꯔꯤ꯫ ꯑꯁꯤ ꯃꯅꯤꯄꯨꯔꯁꯨ ꯍꯥꯎꯕꯅꯤ, ꯑꯩꯗꯤ ꯄꯥꯝꯃꯦ, ꯑꯩ ꯊꯥꯏꯌꯦꯕ꯫ ꯀꯌꯥ ꯃꯄꯨꯟꯂ ꯀꯌꯥ? 20꯫ ꯆꯥꯎꯋꯤ꯫ ꯃꯃꯥ, ꯁꯤ ꯑꯃ ꯂꯧꯁꯤ꯫ ꯁꯧꯒ꯭ꯔꯤ꯫ ꯑꯗꯩꯗꯤ ꯑꯋꯥ ꯐꯗꯤꯒꯣꯝꯒꯁꯦ ꯀꯌꯥ ꯄꯤꯔꯛꯑꯣ? ꯑꯋꯥ ꯐꯗꯤꯒꯣꯝꯗ ꯁꯤꯗ ꯄꯤꯔꯛꯑꯣ, ꯃꯤꯒꯤ ꯇꯣꯉꯥꯟꯅ ꯑꯣꯏꯔꯝꯅꯤꯅꯦ꯫ ꯑꯋꯥ ꯐꯗꯤꯒꯣꯝ ꯁꯣꯝꯗ, ꯁꯣꯝꯗ꯫ ꯃꯥꯅ ꯄꯨꯒꯗꯕꯗꯣ ꯇꯣꯉꯥꯟꯅ꯫ ꯑꯗꯣ ꯃꯅꯤꯄꯨꯔ ꯁꯧꯒ꯭ꯔꯤꯅꯤ ꯍꯥꯏꯕ? 150 ꯊꯣꯛꯑꯦ, ꯑꯋꯥ ꯐꯗꯤꯒꯣꯝꯒ ꯆꯥꯛꯍꯥꯎꯒ 150꯫ 150 ꯊꯣꯛꯑꯦ꯫ 150ꯗꯤ 180꯫ ꯑꯗꯣ ꯁꯦꯕꯣꯠꯁꯦ ꯀꯔꯤꯅꯣ? ꯆꯥꯛꯍꯥꯎ ꯅꯝꯕꯤꯔꯣ? ꯂꯨꯄꯥ 20 ꯅꯠꯇ꯭ꯔꯣ ꯁꯦ? 30ꯅꯦ꯫ 30ꯒ 20 ꯅꯠꯇ꯭ꯔꯣ? 20 ꯅꯠꯇꯦ, ꯑꯃꯗꯤ 130ꯅꯤ꯫ 30ꯔꯣ? ꯇꯥꯡꯉꯤ ꯃꯥꯜꯂꯦ꯫ ꯂꯧꯗ꯭ꯔꯤ꯫ ꯑꯁꯤꯒꯤ ꯁꯧꯒ꯭ꯔꯤꯒ ꯑꯁꯤꯒ ꯃꯥꯟꯅꯔꯤꯔꯥ? ꯆꯪꯒꯅꯤ, ꯆꯪꯒꯅꯤ꯫ ꯁꯦ ꯕꯖꯥꯔꯅꯤ, ꯂꯣꯏ ꯅꯥꯏꯗ꯭ꯔꯦ ꯕꯖꯥꯔꯁꯦ꯫ ꯐꯤꯔꯣꯟꯁꯨ ꯌꯣꯜꯂꯦ꯫ ꯑꯩꯗꯤ ꯌꯥꯝ ꯅꯨꯡꯉꯥꯏꯕꯣ ꯁꯤ ꯕꯖꯥꯔꯁꯦ꯫ ꯃꯩꯇꯩꯁꯨ ꯀꯌꯥꯝ ꯂꯥꯛꯏ ꯁꯤꯗ꯫ ꯃꯩꯇꯩ ꯅꯨꯄꯤꯁꯨ ꯕꯖꯥꯔ ꯐꯝꯃꯤ꯫ ꯑꯁꯣꯝ ꯁꯥꯏꯗꯇ ꯉꯥꯒꯤ ꯄꯔꯦꯡꯁꯦ ꯑꯩꯈꯣꯏ ꯔꯥꯎꯟ ꯑꯃ ꯃꯥꯜꯂꯤ꯫ ꯉꯥꯒꯤ ꯕꯖꯥꯔ ꯌꯦꯡꯉꯨꯁꯤ ꯁꯣꯝ ꯅꯥꯀꯟꯗ꯫ ꯑꯗꯨ ꯄꯥꯡꯒꯧ ꯌꯦꯡꯉꯨ꯫ ꯁꯣꯝꯗ ꯑꯥꯂꯨ, ꯁꯕꯖꯤ, ꯄꯤꯌꯥꯖ, ꯕꯖꯥꯔꯁꯦ ꯌꯥꯝ ꯆꯥꯎꯋꯦꯕ, ꯑꯃꯈꯛꯇꯪ ꯖꯒꯥꯗ ꯂꯣꯏ ꯐꯪꯉꯦ꯫ ꯃꯥꯅꯦ ꯀꯌꯥ ꯍꯥꯏꯁꯦ, ꯃꯤꯅꯤ ꯃꯣꯜ ꯍꯥꯏꯗꯤ ꯐꯤꯔꯣꯟꯁꯨ ꯌꯣꯜꯂꯦ꯫ ꯃꯣꯜꯒꯤ ꯇꯥꯏꯞꯇꯅꯤ꯫ ꯁꯤꯅꯤꯁꯦ ꯑꯩꯈꯣꯏꯒꯤ ꯕꯖꯥꯔ꯫ ꯁꯤꯁꯦ, ꯁꯤꯅ ꯊꯩꯕꯣꯡ ꯃꯔꯨ ꯂꯩꯔꯦ, ꯁꯤꯒꯤ ꯄꯥꯟ ꯈꯔ ꯂꯩꯔꯦ, ꯎ ꯃꯣꯔꯣꯛ ꯂꯩꯔꯦ, ꯍꯋꯥꯏꯖꯥꯔ ꯂꯩꯔꯦ꯫ ꯁꯤꯅ ꯄꯨꯅꯦꯗ ꯄꯨꯅꯕ ꯑꯩꯈꯣꯏ ꯃꯥ ꯆꯠꯂꯝꯗꯥꯏꯒꯤ ꯕꯖꯥꯔꯅꯤ꯫ ꯍꯔꯤꯕꯣꯞ ꯂꯩꯔꯦ, ꯁꯤꯅ ꯊꯥꯡꯖꯤꯡ ꯈꯔ ꯂꯩꯔꯦ, ꯊꯥꯡꯖꯤꯡꯗꯤ ꯑꯇꯩꯁꯨ ꯂꯩꯔꯤ꯫ ꯑꯗꯣ ꯁꯤꯅ ꯇꯣꯉꯥꯟ ꯉꯥꯔꯤ ꯀꯔꯤ ꯀꯔꯤ ꯉꯥꯔꯤ ꯃꯆꯥꯅꯤ꯫ ꯑꯁꯤꯅ ꯇꯦꯖꯄꯇꯥ, ꯇꯦꯖꯄꯥꯠꯅꯤ꯫ ꯁꯤꯅ ꯆꯤꯅꯥ, ꯚꯪꯒꯤ ꯍꯥꯏꯗꯣ, ꯁꯤ ꯃꯥꯏꯔꯦꯟ ꯂꯩꯔꯦ꯫ ꯑꯗꯣ ꯁꯤꯁꯤꯅ ꯐꯗꯤꯒꯣꯝ, ꯁꯤꯒꯤ ꯍꯩꯅꯧ ꯃꯆꯥ ꯑꯍꯨꯝꯈꯛ ꯂꯩꯔꯦ꯫ ꯁꯤꯅꯤ ꯑꯩꯒꯤ ꯄ꯭ꯂꯥꯁꯇꯤꯛꯀꯤ ꯁꯦꯟꯗꯜ ꯑꯍꯟꯕ꯫ ꯑꯁ, ꯅꯣꯡ ꯆꯨꯕꯗ ꯅꯨꯡꯉꯥꯏꯗꯣꯏꯖꯥꯠꯅꯤ ꯁꯤ ꯎꯞꯅꯕꯒꯤ꯫ ꯑꯩꯅ ꯁꯤꯒꯨꯝꯕꯁꯤꯅꯦ ꯊꯤꯔꯝꯃꯤꯗꯣ꯫ ꯑꯗꯣ ꯑꯁꯤꯅ ꯁꯧꯒ꯭ꯔꯤ ꯍꯥꯏꯗꯣ, ꯁꯤꯁꯨ, ꯁꯤꯁꯦ ꯂꯩꯔꯦ꯫ ꯁꯤꯅ ꯑꯋꯥ ꯐꯗꯤꯒꯣꯝꯁꯤꯁꯨ ꯐꯖꯗ꯭ꯔꯁꯦ, ꯃꯥꯒꯤ ꯀꯩꯅꯣꯁꯨ ꯅꯧꯔꯤ ꯌꯥꯝꯅ, ꯃꯥꯏ ꯃꯇꯣꯟꯁꯨ ꯄꯥꯜꯂꯦ꯫ ꯃꯅꯝ ꯅꯨꯡꯁꯤꯕꯅꯁꯦ ꯂꯣꯀꯦꯜꯅꯤꯅꯅꯦ, ꯁꯤꯒ ꯃꯩꯇꯩꯅ ꯌꯣꯜꯂꯝꯃꯤꯅꯤ꯫ ꯁꯤꯗꯤ ꯌꯥꯝ ꯃꯅꯝ ꯅꯨꯡꯁꯤ꯫ ꯑꯗꯣ ꯁꯧꯒ꯭ꯔꯤꯁꯤꯁꯨ, ꯑꯁꯤꯅ ꯆꯥꯛꯍꯥꯎ ꯆꯦꯡꯗꯣ, ꯑꯩꯒꯤ ꯆꯥꯛꯍꯥꯎ ꯆꯦꯡ ꯃꯅꯝ ꯅꯨꯡꯁꯤꯕ꯫ ꯁꯤꯅ ꯀꯣꯝꯕ꯭ꯔꯦꯛ ꯍꯥꯏꯗꯣ, ꯆꯤꯞ ꯃꯄꯨꯜ ꯑꯅꯤ ꯄꯣꯔꯛꯑꯦ, ꯀꯣꯝꯕ꯭ꯔꯦꯛ꯫ ꯁꯤꯅ ꯃꯥꯏꯔꯦꯟ ꯁꯨꯝ ꯖꯁ ꯈꯥꯏꯅ ꯌꯣꯜꯂꯝꯃꯤ ꯃꯣꯏꯅ꯫ ꯁꯤꯅꯗꯤ ꯃꯄꯨꯝ ꯑꯃ ꯂꯩꯔꯦ꯫ ꯁꯤꯅ ꯂꯦꯕꯨ ꯂꯩꯔꯦ꯫ ꯁꯤꯅ ꯄꯥꯂꯨ ꯀꯥꯕꯤ ꯍꯥꯏꯗꯣ ꯂꯩꯔꯦ꯫ ꯑꯁꯤꯅ ꯎꯁꯣꯏ꯫ ꯁꯤꯅ ꯁꯦꯕꯣꯠ꯫ ꯁꯤꯅ ꯊꯥꯡꯖꯤꯡ꯫ ꯁꯤꯁꯦ, ꯊꯥꯡꯖꯤꯡꯁꯦ ꯌꯥꯝ ꯂꯩꯔꯦ꯫ ꯁꯤꯅꯤ ꯑꯩꯈꯣꯏꯒꯤ ꯉꯁꯤꯒꯤ ꯕꯖꯥꯔ꯫ ꯁꯤ ꯑꯇꯩ ꯇꯣꯉꯥꯟ ꯉꯥꯔꯤꯒꯁꯦ ꯑꯩꯅ ꯍꯥꯡꯗꯣꯛꯑꯔꯣꯏꯒꯦ꯫ ꯁꯤꯅꯤ ꯑꯩꯈꯣꯏ ꯕꯖꯥꯔꯁꯦ꯫ ꯃꯥꯏ ꯕꯖꯥꯔ ꯍꯥꯏꯅ꯫ ꯅꯣꯡ ꯆꯨꯕꯗ ꯁꯦꯟꯗꯜꯁꯤ ꯌꯥꯝ ꯐꯖꯗ꯭ꯔꯥ? ꯅꯨꯡꯁꯤꯕꯅ ꯑꯉꯥꯡ ꯃꯆꯥ ꯑꯗꯨꯃꯥꯏ ꯀꯌꯥꯝ ꯐꯖꯅ ꯃꯣꯏꯅ ꯏꯃꯣꯖꯤꯒꯁꯦ ꯍꯥꯞꯆꯜꯂꯛꯏꯁꯦ꯫ ꯌꯥꯝ ꯀꯩꯅꯣ, ꯑꯦꯛꯗꯝ ꯍꯜꯀꯥ, ꯏꯌꯥꯡ ꯌꯥꯡꯉꯤ ꯄꯣꯠꯁꯦ, ꯏꯌꯥꯡ ꯌꯥꯡꯉꯤ ꯁꯤꯁꯦ꯫ ꯎꯞꯇꯕꯒ ꯆꯞ ꯃꯥꯟꯅꯩ꯫ ꯅꯣꯡ ꯃꯔꯛꯇꯗꯤ ꯅꯨꯡꯉꯥꯏꯔꯤꯕ ꯁꯤꯒꯨꯝꯕꯁꯦ꯫ ꯀꯌꯥꯅꯣ ꯃꯣꯏꯅ 200 ꯍꯥꯏꯔꯝꯃꯤꯕ, ꯑꯩꯅ ꯂꯨꯄꯥ 150 ꯄꯤꯔꯝꯃꯤꯕ꯫ ꯍꯧꯔꯦ ꯂꯤꯆꯤꯁꯤꯁꯨ꯫ ꯑꯗꯨ ꯃꯌꯥꯝ ꯂꯥꯁꯇ ꯀꯩꯗꯧꯅꯤ? ꯁꯤꯁꯦ ꯉꯄꯥꯏ ꯑꯣꯏꯅ ꯂꯩꯔꯦ꯫ ꯁꯤ ꯌꯦꯡꯉꯨꯁꯦ ꯃꯌꯥꯝ, ꯉꯄꯥꯏ꯫ ꯁꯤꯅꯤ ꯑꯩꯈꯣꯏ ꯉꯁꯤꯒꯤ ꯕꯖꯥꯔ꯫ ꯌꯦꯡꯍꯟꯒꯦ ꯇꯧꯔꯤꯁꯦ꯫ ꯃꯥꯅꯦ, ꯁꯤꯒ ꯁꯤꯇꯣꯜ ꯃꯥꯁ ꯀꯧꯔꯤ ꯁꯤꯁꯦ꯫ ꯑꯩꯈꯣꯏ ꯃꯤꯇꯩꯗꯅ ꯉꯄꯥꯏ ꯀꯧꯏ ꯁꯤꯁꯦ꯫ ꯁꯤꯅꯤ ꯃꯌꯥꯝ ꯂꯤꯆꯤꯅꯤ꯫ ꯐ꯭ꯔꯨꯠꯁ ꯃꯌꯥꯝ ꯉꯄꯥꯏ ꯆꯥꯔꯣ ꯆꯥꯅꯤ ꯌꯥꯎꯂꯥꯡꯕꯗ꯫ ꯁꯤꯅꯤ ꯚꯤꯗꯤꯑꯣ ꯁꯦꯝꯅꯤꯡꯉꯦ ꯁꯦꯝꯖꯕ ꯍꯥꯏꯗꯣ꯫